ꯅꯨꯡꯉꯥꯏꯇꯕ ꯐꯥꯎꯔꯤꯕꯅꯤ ꯃꯄꯥ ꯑꯃ ꯑꯣꯏꯅ꯫ ꯃꯆꯥꯒꯤ ꯃꯇꯧꯗ ꯆꯤꯟꯕꯥꯜ ꯊꯣꯛꯅ ꯍꯥꯏꯗꯣꯛꯄ ꯉꯝꯗꯕ ꯅꯨꯡꯉꯥꯏꯇꯕꯅ ꯏꯆꯥꯎ ꯑꯣꯟꯗꯨꯅ ꯍꯟꯖꯤꯟ ꯍꯟꯖꯤꯟ ꯊꯤꯟꯒꯥꯏꯔꯔꯦ꯫ ꯊꯃꯣꯏꯒꯤ ꯇꯣꯔꯕꯥꯟꯗ ꯅꯤꯡꯈꯥꯏꯔꯕꯗꯤ ꯈꯟꯗꯨꯅ ꯋꯥꯈꯜꯗ ꯃꯆꯥꯅ ꯆꯪꯈꯤꯕꯗꯨ ꯀꯦꯁꯣꯔ ꯅꯨꯡꯉꯥꯏꯇꯅ ꯇꯇꯨ ꯇꯇꯨ ꯌꯦꯡꯗꯨꯅ ꯂꯩꯍꯧꯏ꯫ ꯑꯁꯨꯝ ꯌꯦꯡꯂꯝꯕꯗꯒꯤ ꯃꯆꯤꯟꯗ ꯇꯞꯅ ꯁꯣꯜꯂꯛꯏ, "ꯃꯃꯥ, ꯅꯪꯁꯦ ꯑꯣꯟꯊꯣꯛꯅ ꯋꯥꯈꯜ ꯊꯦꯡꯈ꯭ꯔꯦꯗꯀꯣ꯫" ꯁꯣꯝꯗꯅ ꯆꯥꯛꯇꯨ ꯍꯣꯕꯦ ꯍꯣꯕꯦ ꯆꯥꯔꯝꯕꯒꯤ ꯂꯨꯈꯥꯛꯇꯨ ꯁꯪꯀꯔꯅ ꯅꯤꯡꯊꯤꯅ ꯂꯣꯏꯁꯤꯜꯂꯒ ꯁꯥꯟꯇꯅꯨꯒꯤ ꯀꯥꯗ ꯑꯃꯨꯛ ꯆꯪꯂꯛꯂꯝꯃꯤ꯫ ꯃꯗꯨ ꯎꯕꯗ ꯁꯥꯟꯇꯅꯨꯅ, "ꯅꯈꯣꯏ ꯀꯣꯂꯦꯖ ꯆꯠꯇꯣꯔꯕ?" "ꯑꯣꯏ ꯕꯕꯥ, ꯆꯠꯇꯣꯔꯦ꯫" ꯋꯥꯗꯨ ꯍꯥꯏꯔꯒ ꯄ꯭ꯔꯞ ꯄ꯭ꯔꯞ ꯁꯥꯟꯇꯅꯨꯒꯤ ꯃꯅꯥꯛꯇ ꯆꯪꯁꯤꯜꯂꯒ ꯆꯥꯛ ꯇꯣꯛꯄꯒꯤ ꯆꯥꯒꯗꯕ ꯒꯨꯂꯤꯁꯤꯡ ꯑꯗꯨ ꯅꯤꯡꯊꯤꯅ ꯈꯟꯗꯣꯛꯇꯨꯅ ꯊꯝꯃꯤ꯫ "ꯕꯕꯥ ꯂꯣꯏꯔꯒ ꯑꯩꯅ ꯁꯤꯗ ꯊꯝꯂꯤꯕ ꯒꯨꯂꯤꯁꯦ ꯀꯕꯛ ꯀꯕꯛ ꯀꯥꯟꯅꯔꯒ ꯆꯥꯎꯀꯣ꯫" "ꯍꯣꯏ, ꯍꯣꯏ, ꯍꯣꯏ, ꯏꯄꯥ ꯆꯥꯔꯒꯦ꯫ ꯑꯗꯨꯗꯤ ꯑꯩꯈꯣꯏ ꯑꯃꯨꯛ ꯆꯠꯂꯨꯈꯤꯒꯦꯀꯣ ꯕꯕꯥ꯫" "ꯍꯣꯏ, ꯍꯣꯏ, ꯍꯣꯏ, ꯆꯠꯂꯣ, ꯆꯠꯂꯣ꯫" ꯁꯪꯀꯔꯗꯨ ꯑꯃꯨꯛꯀ ꯑꯗꯨꯗꯒꯤ ꯊꯣꯛꯂꯛꯂꯒ, "ꯑꯀꯥꯁ, ꯅꯪ ꯂꯣꯏꯁꯤꯟꯕ ꯂꯣꯏꯔꯕꯣ?" "ꯂꯣꯏꯔꯦ ꯚꯥꯏ, ꯊꯣꯛꯂꯛꯑꯦ꯫" ꯑꯀꯥꯁꯁꯨ ꯂꯣꯏꯁꯤꯟꯕ ꯂꯣꯏꯔꯒ ꯃꯈꯣꯏ ꯑꯅꯤ ꯑꯃꯨꯛ ꯀꯣꯂꯦꯖꯇ ꯂꯥꯛꯃꯤꯟꯅꯔꯦ꯫ ꯊꯃꯣꯏꯗ ꯅꯨꯡꯉꯥꯏꯇ꯭ꯔꯕꯁꯨ ꯆꯤꯟꯕꯥꯜꯗꯗꯤ ꯂꯣꯠꯂꯤ꯫ ꯊꯃꯣꯏꯒꯤ ꯊꯣꯡꯖꯤꯜꯗ ꯅꯨꯡꯁꯤꯕꯅ ꯍꯟꯖꯤꯟ ꯍꯟꯖꯤꯟ ꯌꯩꯔꯛꯇꯅꯕ ꯍꯣꯠꯅꯕꯗ ꯑꯋꯥꯕ ꯑꯃꯗꯤ ꯑꯣꯏꯔꯤꯕꯅꯤ ꯁꯪꯀꯔꯒꯤ ꯄꯨꯛꯅꯤꯡ ꯋꯥꯈꯜꯗꯨ꯫ ꯀꯣꯂꯦꯖ ꯍꯦꯛ ꯌꯧꯕꯒ ꯁꯪꯀꯔꯒ ꯑꯀꯥꯁꯀꯗꯨ ꯃꯐꯝ ꯆꯥꯕ ꯑꯃ ꯌꯦꯡꯂꯒ ꯒꯥꯔꯤꯗꯨ ꯈꯥꯝꯗꯨꯅ ꯊꯝꯂꯒ ꯇꯞꯅ ꯇꯞꯅ ꯆꯪꯂꯛꯏ꯫ ꯉꯁꯤꯗꯤ ꯀꯣꯂꯦꯖꯇꯨ ꯏꯔꯥꯡ ꯂꯥꯡꯏ, ꯃꯍꯧꯁꯥꯒ ꯃꯥꯟꯅꯗ꯭ꯔꯦ꯫ ꯑꯁꯤꯒꯨꯝꯕ ꯃꯤꯀꯨꯞꯁꯤꯗ ꯁꯪꯀꯔꯒꯤ ꯊꯃꯣꯏꯗ ꯇꯠꯇꯅ ꯏꯟꯁꯤꯜꯂꯤ꯫ ꯃꯗꯨꯗꯤ ꯃꯤꯁꯅ ꯂꯩꯀꯥꯏ ꯀꯣꯏꯗꯨꯅ ꯊꯃꯣꯏꯅ ꯄꯥꯝꯂꯤꯕꯗꯨ ꯌꯦꯡꯍꯧꯔꯣ꯫ ꯑꯗꯨꯕꯨ ꯌꯦꯡꯅꯤꯡꯕ ꯄꯣꯛꯇ꯭ꯔꯦ꯫ ꯊꯦꯝꯖꯅꯕ ꯍꯣꯠꯅꯖꯕꯅꯤ ꯃꯤꯀꯨꯞꯁꯤꯗ ꯂꯝꯍꯦꯟꯕ ꯊꯃꯣꯏꯒꯤ ꯊꯧꯏꯟꯁꯤꯡ꯫ ꯉꯥꯏꯍꯥꯛꯀꯤ ꯃꯇꯨꯡ ꯑꯅꯥꯃꯤꯀꯥꯁꯨ ꯀꯣꯂꯦꯖꯇ ꯌꯧꯔꯛꯂꯦ꯫ ꯂꯥꯞꯇꯛꯅ ꯁꯪꯀꯔꯒ ꯑꯀꯥꯁꯀ ꯐꯝꯗꯨꯅ ꯂꯩꯔꯤꯕꯗꯨ ꯎꯕꯗ ꯆꯪꯁꯤꯟꯕ ꯉꯝꯗ꯭ꯔꯦ, ꯃꯔꯥꯜ ꯂꯩꯔꯕ ꯑꯃꯒꯨꯝ꯫ ꯑꯗꯨꯕꯨ ꯍꯥꯏꯗꯕꯗꯤ ꯌꯥꯗꯦ, ꯁꯣꯏꯈꯤꯕ ꯄꯨꯝꯕ ꯉꯥꯛꯄꯤꯅꯕ꯫ ꯑꯅꯥꯃꯤꯀꯥꯅ ꯂꯥꯞꯇꯛꯅ ꯇꯨꯃꯤꯟꯅ ꯂꯦꯞꯂꯒ ꯂꯩꯕꯗꯨ ꯎꯕꯗ ꯁꯪꯀꯔꯗꯤ ꯑꯗꯨꯝ ꯈꯪꯂꯦ, ꯃꯈꯣꯏꯒꯤ ꯃꯅꯥꯛꯇ ꯆꯪꯕ ꯉꯝꯗ꯭ꯔꯦ ꯍꯥꯏꯕ꯫ ꯁꯪꯀꯔ ꯈꯣꯟꯖꯦꯜ ꯑꯗꯨ ꯈꯔ ꯀꯜꯂꯞ ꯀꯧꯔꯛꯂꯝꯃꯤ, "ꯃꯤꯀꯥ, ꯑꯩꯈꯣꯏ ꯁꯣꯝ ꯂꯩꯔꯦ, ꯂꯥꯛꯑꯣ꯫" ꯑꯅꯥꯃꯤꯀꯥꯁꯨ ꯀꯧꯔꯛꯄꯗꯨ ꯇꯥꯕꯗꯒꯤ ꯄ꯭ꯔꯞ ꯄ꯭ꯔꯞ ꯆꯪꯁꯤꯜꯂꯛꯏ꯫ ꯑꯀꯥꯁꯇꯤ ꯑꯅꯥꯃꯤꯀꯥ ꯆꯪꯂꯛꯄꯗꯨ ꯍꯩꯅꯗꯕ ꯄꯣꯛꯏ꯫ ꯀꯥ ꯍꯦꯟꯅ ꯍꯩꯅꯗꯕ ꯈꯛꯀꯤ ꯋꯥꯁꯨ ꯅꯠꯇ꯭ꯔꯦ, ꯃꯥꯒꯤ ꯃꯃꯥꯅ ꯑꯅꯥꯃꯤꯀꯥꯗ ꯆꯩꯕꯤꯒꯗ꯭ꯔꯥ ꯈꯟꯕ ꯑꯗꯨ ꯈꯛꯀꯤꯅꯤ꯫ ꯑꯅꯥꯃꯤꯀꯥꯁꯨ ꯌꯧꯁꯤꯜꯂꯛꯄꯒ ꯇꯨꯃꯤꯟꯅ ꯐꯝꯊꯈ꯭ꯔꯦ꯫ ꯋꯥꯍꯩ ꯑꯃꯠꯇ ꯍꯥꯏꯔꯛꯇꯦ꯫ ꯃꯤꯀꯨꯞꯁꯤꯗ ꯀꯔꯤ ꯀꯔꯝꯕ ꯋꯥꯍꯩꯅ ꯍꯧꯒꯗꯕꯅꯣ ꯍꯥꯏꯕꯗꯨ ꯑꯅꯥꯃꯤꯀꯥ ꯈꯪꯗ꯭ꯔꯕꯅꯤ꯫ ꯑꯅꯤꯗꯨꯒꯤ ꯃꯇꯧꯗꯨꯗ ꯁꯪꯀꯔꯅ ꯇꯞꯅ ꯋꯥꯔꯤ ꯁꯥꯕ ꯍꯧꯔꯛꯂꯝꯃꯤ꯫ "ꯀꯩꯅꯣ ꯇꯨꯃꯤꯟ ꯇꯨꯃꯤꯟ ꯂꯩꯅꯩꯗꯨꯅ? ꯅꯧꯅ ꯑꯃꯨꯛ ꯑꯩꯅ ꯁꯛ ꯇꯥꯛꯈꯣ ꯍꯥꯏꯔꯣ?" ꯑꯅꯤꯃꯛ ꯑꯃꯠꯇ ꯈꯨꯝꯂꯛꯇ꯭ꯔꯦ꯫ ꯁꯪꯀꯔ ꯑꯅꯤꯗꯨꯗ ꯍꯥꯏꯐꯦꯠ ꯌꯦꯡꯂꯒ, "ꯑꯣꯀꯦ, ꯑꯣꯀꯦ, ꯃꯥꯒꯤ ꯃꯤꯡ ꯑꯅꯥꯃꯤꯀꯥ, ꯑꯗꯨꯒ ꯑꯩꯈꯣꯏ ꯃꯔꯨꯞꯁꯤꯒꯤꯅ ꯑꯀꯥꯁ ꯀꯧꯕꯅꯤ, ꯈꯪꯅꯧ꯫" ꯑꯀꯥꯁ ꯇꯞꯅ, "ꯑꯁ, ꯋꯥꯊꯤꯗꯤ꯫" "ꯀꯔꯤ ꯋꯥꯊꯤ? ꯋꯥꯔꯤ ꯁꯥꯟꯅꯧ ꯍꯥꯏꯔꯁꯨ ꯈꯪꯅꯗꯕ ꯁ꯭ꯇ꯭ꯔꯦꯟꯖꯔ ꯑꯃꯗꯧꯅ ꯂꯣꯏꯅꯔꯒ?" ꯍꯟꯗꯛꯇꯤ ꯑꯀꯥꯁ ꯈꯨꯝꯂꯛꯇ꯭ꯔꯦ꯫ ꯁꯪꯀꯔ ꯀꯥꯟꯅꯔꯔꯣꯏ ꯈꯪꯗꯨꯅ ꯋꯥꯔꯤꯗꯨ ꯁꯠ ꯇꯥꯔꯛꯏ꯫ "ꯑꯀꯥꯁ, ꯅꯪꯉꯣꯟꯗ ꯐꯥꯎꯔꯤꯕ ꯅꯨꯡꯉꯥꯏꯇꯕꯗꯣ ꯑꯩꯁꯨ ꯈꯪꯉꯤ꯫ ꯁꯤ ꯍꯥꯏꯔꯦ ꯍꯥꯏꯗꯅ ꯑꯅꯥꯃꯤꯀꯥ, ꯅꯪꯉꯣꯟꯗ ꯂꯩꯔꯤꯕ ꯅꯨꯡꯉꯥꯏꯇꯕꯗꯣ ꯈꯪꯗꯦ ꯍꯥꯏꯅꯁꯨ ꯈꯟꯒꯅꯨ꯫ ꯈꯪꯉꯤ꯫ ꯑꯩꯅ ꯅꯈꯣꯏ ꯑꯅꯤꯃꯛꯀꯤ ꯅꯨꯡꯉꯥꯏꯇꯕ, ꯄꯦꯟꯗꯕ ꯂꯣꯏꯅ ꯈꯪꯉꯤ꯫ ꯑꯗꯨꯕꯨ ꯃꯗꯨꯗ ꯅꯪꯒꯤ ꯅꯔꯥꯜ ꯂꯩꯇꯦ꯫ ꯅꯈꯣꯏ ꯑꯅꯤ ꯂꯥꯟꯗꯦ꯫ ꯑꯩꯈꯣꯏ ꯃꯤꯑꯣꯏꯕꯁꯦ ꯋꯥꯈꯜ ꯈꯟꯕ ꯉꯝꯕ ꯖꯤꯕꯅꯤ꯫ ꯑꯗꯨꯅ ꯋꯥꯈꯜ ꯈꯜꯂꯒ ꯊꯕꯛ ꯇꯧꯁꯦ꯫ ꯌꯦꯡꯉꯨꯅꯦ, ꯅꯣꯏꯁꯨ ꯈꯜꯂꯣꯕ꯫ ꯂꯩꯈꯣꯛꯇ ꯇꯤꯡꯈꯪ ꯄꯥꯜꯂꯦꯅ ꯑꯟꯗꯔ ꯒꯨꯂꯥꯞ ꯑꯗꯨꯕꯨ ꯍꯦꯛꯇꯕ ꯇꯧꯔꯝꯂꯣꯏ꯫ ꯂꯣꯏꯅꯃꯛ ꯍꯦꯛꯇꯨꯅ ꯂꯥꯏꯗ ꯀꯠꯂꯝꯕꯁꯨ ꯌꯥꯏ, ꯅꯥꯞꯄꯗ ꯊꯦꯠꯂꯝꯕꯁꯨ ꯌꯥꯏ꯫ ꯇꯤꯡꯈꯪ ꯑꯗꯨꯒꯤ ꯃꯄꯥꯡꯒꯜꯗ ꯒꯨꯂꯥꯞꯅ ꯅꯥꯄꯜ ꯇꯧꯖꯕꯅꯤ꯫ ꯑꯗꯨꯕꯨ ꯑꯅꯥꯃꯤꯀꯥꯗꯤ ꯃꯥꯒꯤ ꯂꯩꯈꯣꯛ ꯇꯤꯡꯈꯪ ꯄꯥꯜꯂꯦ ꯍꯥꯏꯗꯨꯅ ꯅꯥꯄꯜ ꯇꯧꯗꯦ꯫ ꯃꯥꯒꯤ ꯃꯃꯥꯒꯤ ꯑꯁꯣꯏꯕꯗꯨꯅ ꯉꯁꯤꯗꯤ ꯅꯉꯣꯟꯗ ꯃꯅꯤꯡ ꯇꯝꯅ ꯀꯧꯕ ꯉꯝꯗ꯭ꯔꯦ꯫ ꯑꯃꯨꯛꯁꯨ ꯑꯅꯥꯃꯤꯀꯥꯒꯤ ꯃꯃꯥꯒꯤ ꯋꯥꯍꯩ ꯑꯗꯨꯗ ꯑꯀꯥꯁꯅꯁꯨ ꯃꯅꯤꯡ ꯇꯝꯅ ꯀꯧꯕ ꯉꯝꯗ꯭ꯔꯦ꯫ ꯐꯖꯗꯕ ꯋꯥꯍꯩ ꯈꯔꯅ ꯅꯈꯣꯏ ꯑꯅꯤꯒꯤ ꯐ꯭ꯔꯤꯗꯝ ꯑꯣꯐ ꯁ꯭ꯄꯤꯆ ꯃꯨꯟꯈꯤꯕꯁꯦ꯫ Oh shit, your free and frank is lost. ꯑꯔꯣꯏꯕꯗ ꯇꯞꯂꯛꯄ ꯐꯥꯒꯤꯗꯨꯗ ꯑꯅꯥꯃꯤꯀꯥ ꯅꯣꯛꯐꯦꯠ ꯅꯣꯛꯐꯦꯠ ꯇꯧꯅꯗꯨꯅ ꯑꯀꯥꯁ ꯑꯅꯥꯃꯤꯀꯥꯗ ꯑꯣꯟꯁꯤꯟꯗꯨꯅ ꯍꯥꯏꯔꯛꯂꯝꯃꯤ, "ꯃꯤꯀꯥ, ꯑꯩ ꯀꯩꯁꯨ ꯈꯟꯗ꯭ꯔꯦꯗ꯫ ꯍꯧꯈ꯭ꯔꯗꯤ ꯍꯧꯈ꯭ꯔꯦ, ꯅꯪꯁꯨ ꯈꯜꯂꯨꯔꯅꯨ꯫ ꯑꯗꯨꯅꯦ, ꯑꯩ ꯅꯪꯒꯤ ꯅꯃꯥꯡꯗ ꯀꯌꯥꯝ ꯏꯀꯥꯏ ꯈꯪꯕ꯭ꯔꯥ? ꯕꯕꯥ ꯅꯥꯕꯒꯤ ꯍꯪꯕ ꯂꯥꯛꯀꯗꯕꯁꯨ ꯏꯀꯥꯏꯗꯅ ꯂꯥꯛꯇ꯭ꯔꯕꯅꯦ꯫ ꯃꯇꯥꯡ ꯆꯥꯗꯅ ꯏꯀꯥꯏ ꯈꯪꯕꯤ ꯑꯃꯨꯛ ꯁꯥꯔꯤꯕ꯫ ꯏꯁ, ꯏꯃꯥ ꯄꯨꯛꯅꯤꯡꯒꯤꯅꯤꯀꯣ꯫" ꯑꯁꯨꯝꯅ ꯑꯃꯨꯛ ꯋꯥꯔꯤ ꯁꯥꯗꯨꯅ ꯑꯍꯨꯝꯗꯨ ꯋꯥ ꯋꯥ ꯅꯣꯛꯃꯤꯟꯅꯩ꯫ ꯇꯟꯖꯥꯗꯨꯗ ꯁꯣꯁꯦꯜ ꯑꯦꯟ ꯀꯜꯆꯔꯒꯤ ꯁꯦꯀ꯭ꯔꯦꯇꯔꯤꯗꯨ ꯄ꯭ꯔꯞ ꯄ꯭ꯔꯞ ꯆꯪꯁꯤꯜꯂꯛꯂꯒ, "ꯏꯌꯥꯝꯕ ꯍꯣꯏꯗꯤ ꯐ꯭ꯔꯦꯁꯔꯁ ꯃꯤꯠꯇ ꯖꯒꯣꯏ ꯏꯁꯩꯒ ꯑꯝꯇ ꯄꯥꯔꯇꯤꯁꯤꯄꯦꯠ ꯇꯧꯔꯣꯏꯗ꯭ꯔꯣ? ꯏꯍꯦ, ꯗꯦꯠ ꯀꯌꯥꯗ ꯇꯥꯈ꯭ꯔꯒꯦ?" "ꯗꯦꯠꯁꯦ ꯍꯟꯗꯛ ꯂꯥꯛꯂꯤꯕ ꯀꯃꯤꯡ 14ꯁꯤꯗ ꯇꯥꯔꯦ, ꯏꯌꯥꯝꯕ꯫" ꯁꯪꯀꯔꯅ, "ꯑꯩꯗꯤ ꯏꯁꯩ ꯁꯛꯀꯅꯤꯌꯦ ꯕꯣꯟꯙꯨ꯫ ꯏꯌꯥꯅꯤ ꯏꯌꯥꯝꯕꯅ ꯁꯛꯄ ꯏꯁꯩꯒ ꯇꯥꯗ ꯀꯨꯏꯔꯦꯗ꯫" ꯑꯅꯥꯃꯤꯀꯥꯅ, "ꯍꯟꯗꯛꯇꯤ ꯍꯣꯜꯁꯦ ꯄꯣꯛꯈꯥꯏꯈꯩ ꯁꯛꯍꯜꯂꯁꯦ꯫ ꯑꯗꯨꯅ ꯐꯒꯗ꯭ꯔꯥ, ꯆꯦ ꯃꯤꯀꯥ?" "ꯐꯅꯤ, ꯐꯅꯤ, ꯇꯧꯍꯜꯂꯁꯦ꯫ ꯗꯥ ꯑꯀꯥꯁ, ꯅꯪꯗꯤ ꯀꯩꯝ ꯇꯧꯔꯣꯏꯗ꯭ꯔꯣ?" "ꯇꯧꯔꯔꯣꯏꯒꯦ ꯍꯟꯗꯛꯇꯤ꯫" "ꯏꯁ, ꯏꯁꯩꯔ ꯀꯩꯅꯣꯝꯃ ꯁꯛꯄ ꯌꯥꯏ ꯀꯩꯅꯣ꯫ ꯅꯈꯣꯜ ꯍꯥꯏꯔ ꯐꯖꯩ꯫" "ꯐ꯭ꯔꯣꯛ ꯑꯦꯟ ꯅꯥꯏꯇꯤꯡꯒꯜꯁꯀꯤ ꯕꯣꯞ ꯂꯩꯕꯥꯛꯀꯤ ꯍꯪꯉꯣꯏ ꯇꯥꯇꯣꯛꯀꯅꯤꯗ꯫" "ꯑꯁ, ꯑꯁ, ꯑꯣꯟꯊꯣꯛ ꯑꯣꯟꯊꯣꯛꯄ ꯋꯥ ꯉꯥꯛꯇ ꯏꯌꯥꯝꯕꯁꯨ꯫" ꯑꯅꯥꯃꯤꯀꯥꯅ, "ꯑꯁꯦꯡꯕꯅꯦ, ꯑꯁꯦꯡꯕꯅꯦ, ꯃꯥꯅ ꯍꯥꯏꯔꯤꯁꯦ ꯑꯁꯦꯡꯕꯅꯦ꯫" ꯑꯁꯨꯝꯅ ꯃꯈꯣꯏꯗꯨ ꯑꯃꯨꯛ ꯋꯥꯔꯤꯗꯨ ꯃꯔꯤ ꯃꯔꯤ ꯁꯥꯟꯅꯗꯨꯅ ꯂꯩ꯫ ꯁꯪꯀꯔꯗꯤ ꯏꯁꯩ ꯁꯛꯄ ꯍꯥꯏꯗꯨꯅ ꯃꯤꯡꯗꯨ ꯄꯥꯟꯁꯤꯜꯂꯤ꯫ ꯑꯁꯨꯝꯅ ꯀ꯭ꯂꯥꯁꯇꯨꯁꯨ ꯃꯔꯤ ꯃꯔꯤ ꯍꯧꯈ꯭ꯔꯦ꯫ ꯀ꯭ꯂꯥꯁ ꯂꯣꯏꯔꯗꯨꯅ ꯃꯌꯥꯝꯗꯨ ꯊꯣꯛꯅꯔꯛꯄ ꯑꯗꯥꯏꯗ ꯑꯀꯥꯁꯄꯨ ꯊꯅꯝꯂꯒ ꯁꯪꯀꯔ ꯍꯥꯟꯅ ꯄ꯭ꯔꯞ ꯄ꯭ꯔꯞ ꯊꯣꯛꯂꯛꯇꯨꯅ ꯑꯅꯥꯃꯤꯀꯥꯕꯨ ꯇꯥꯟꯅꯔꯛꯂꯝꯃꯤ꯫ "ꯃꯤꯀꯥ, ꯉꯥꯏꯈꯣ, ꯋꯥꯔꯤ ꯑꯝꯇ ꯁꯥꯈꯤꯁꯦ꯫" ꯑꯅꯥꯃꯤꯀꯥ ꯆꯠꯂꯝꯕꯗꯨ ꯁꯠ ꯂꯦꯞꯂꯒ, "ꯀꯩꯗꯧꯔꯦ ꯁꯪꯀꯔ? ꯑꯀꯥꯁꯅ ꯀꯥꯏꯗ ꯊꯅꯝꯂꯕ?" "ꯑꯀꯥꯁꯇꯣ ꯑꯩꯅ ꯐꯝꯍꯜꯂꯝꯕꯅꯤ꯫ ꯑꯩ ꯅꯉꯣꯟꯗ ꯀꯩꯅꯣꯝꯇ ꯍꯥꯏꯔꯨꯒꯦꯅ ꯇꯥꯟꯅꯔꯛꯏꯅꯦ꯫" "ꯀꯩꯅꯣ ꯍꯥꯏꯔꯛꯑꯣ, ꯕꯕꯥ ꯂꯥꯛꯑꯅꯤꯌꯦ꯫" ꯁꯪꯀꯔ ꯑꯅꯥꯃꯤꯀꯥꯗ ꯃꯨꯟꯅ ꯌꯦꯡꯗꯨꯅ ꯂꯩ꯫ ꯃꯇꯧꯗꯨꯗ ꯇꯞꯅ, "ꯀꯩꯗꯧꯔꯒꯦ ꯁꯪꯀꯔ?" "ꯑꯩ ꯅꯉꯣꯟꯗ ꯉꯁꯤꯗꯤ ꯋꯥꯍꯪ ꯑꯝꯇ ꯍꯪꯒꯦ꯫ ꯄꯥꯎꯈꯨꯝꯗꯤ ꯍꯧꯖꯤꯛ ꯈꯨꯝꯂꯛꯀꯅꯨ꯫ ꯈꯟꯈꯣ꯫ ꯑꯗꯨꯕꯨ ꯀꯨꯏꯅꯗꯤ ꯂꯧꯒꯅꯨ꯫" ꯑꯅꯥꯃꯤꯀꯥ ꯏꯉꯛ ꯉꯛꯅ, "ꯀꯔꯤ ꯋꯥꯅꯣ ꯁꯪꯀꯔ? ꯅꯪꯒꯤꯁꯤ ꯍꯧꯖꯤꯛ ꯈꯨꯝꯕꯁꯨ ꯌꯥꯗꯕ, ꯋꯥꯈꯜꯁꯨ ꯈꯟꯒꯗꯕ, ꯃꯇꯝ ꯀꯨꯏꯅ ꯂꯧꯕꯁꯨ ꯌꯥꯗꯕ?" ꯁꯪꯀꯔ ꯍꯣꯏ ꯍꯥꯏꯕꯒꯨꯝ ꯃꯉꯛꯇꯨ ꯅꯣꯝꯃꯤ꯫ "ꯍꯪꯉꯣꯅꯦ, ꯀꯔꯤꯅꯣ?" ꯁꯪꯀꯔ ꯑꯀꯣꯏꯕꯗꯨ ꯍꯥꯏꯐꯦꯠ ꯌꯦꯡꯂꯒ, "ꯅꯪ ꯑꯩꯕꯨ ꯅꯨꯡꯁꯤꯕ꯭ꯔꯥ? ꯅꯪꯅ ꯑꯩꯕꯨ ꯅꯨꯡꯁꯤꯕꯁꯦ ꯀꯌꯥꯝ ꯅꯨꯡꯁꯤ? ꯁꯪꯀꯔ, ꯋꯥꯍꯪꯁꯤꯒꯤ ꯄꯥꯎꯈꯨꯝꯗ ꯅꯪꯁꯨ ꯈꯟꯈꯣ꯫ ꯑꯗꯨꯕꯨ ꯀꯨꯏꯅꯗꯤ ꯂꯧꯒꯅꯨ꯫ ꯐꯔꯦ, ꯑꯩ ꯆꯪꯂꯒꯦ꯫" ꯁꯪꯀꯔ ꯑꯃꯨꯛ ꯄ꯭ꯔꯞ ꯄ꯭ꯔꯞ ꯆꯪꯈ꯭ꯔꯦ꯫ ꯃꯇꯧꯗꯨꯗ ꯑꯅꯥꯃꯤꯀꯥ ꯄꯨꯡꯉꯛ ꯉꯛꯏ꯫ ꯑꯗꯨꯛ ꯀꯨꯏꯅ ꯃꯔꯤ ꯂꯩꯅꯔꯛꯄꯗ ꯅꯣꯡꯃꯇ ꯍꯪꯈꯤꯗꯕ ꯋꯥꯍꯪ ꯑꯃꯅ ꯉꯁꯤꯗꯤ ꯇꯠꯇꯅ ꯍꯪꯂꯕꯗ ꯋꯥꯈꯜꯗ ꯀꯔꯤꯅꯣ ꯈꯪꯗꯕ ꯋꯥꯍꯪ ꯃꯌꯥꯝ ꯑꯃꯅ ꯌꯣꯝꯁꯤꯟꯗꯨꯅ ꯊꯝꯈ꯭ꯔꯦ꯫ "ꯑꯩꯕꯨ ꯀꯔꯤ ꯀꯔꯝꯕ ꯐꯖꯗꯕ ꯑꯦꯇꯤꯇ꯭ꯌꯨꯠ ꯎꯠꯈ꯭ꯔꯕ꯭ꯔꯥ?" ꯑꯅꯥꯃꯤꯀꯥ ꯂꯦꯞꯂꯝꯕ ꯈꯣꯡꯐꯝꯗꯨ ꯍꯣꯡꯗ ꯑꯗꯨꯃꯛ ꯂꯦꯞꯂꯤ꯫ ꯆꯤꯡꯅꯔꯦ ꯇꯥꯛꯂꯤꯕ꯭ꯔꯥ ꯊꯃꯣꯏꯗꯨꯅ, ꯂꯥꯞꯊꯣꯛꯐꯝ ꯊꯤꯔꯤꯕ꯭ꯔꯥ ꯋꯥꯈꯜꯗꯨꯅ? ꯑꯣꯏꯔꯕꯗꯤ ꯄꯨꯝꯅꯃꯛ ꯑꯁꯤꯅ ꯑꯆꯨꯝꯕ, ꯀꯤꯗꯕ꯭ꯔꯥ ꯑꯁꯦꯡꯕ ꯅꯨꯡꯁꯤꯕꯒꯤ, ꯑꯁꯦꯡꯕ ꯑꯚꯤꯁꯥꯞꯀ ꯂꯣꯏꯅꯕ ꯅꯨꯡꯁꯤꯕꯒꯤ ꯕꯣꯔ? ꯑꯅꯥꯃꯤꯀꯥꯅ ꯑꯁꯨꯝ ꯁꯣꯔꯣꯛ ꯃꯌꯥꯏ ꯑꯗꯨꯗ ꯂꯦꯞꯂꯒ ꯂꯩꯕꯗꯨꯗ ꯇꯨꯡꯗꯒꯤ ꯒꯥꯔꯤ ꯑꯃꯅ ꯍꯣꯔꯣꯟꯗꯨ ꯍꯧꯅ ꯈꯣꯡꯂꯛꯏ꯫ ꯑꯅꯥꯃꯤꯀꯥ ꯏꯈꯪ ꯈꯪꯅ ꯑꯃꯨꯛ ꯆꯠꯊꯣꯛꯇꯨꯅ ꯂꯦꯞꯂꯒ ꯂꯩ꯫ "ꯀꯩꯅꯣ, ꯀꯩꯗꯧꯔꯒꯦ ꯁꯣꯔꯣꯛ ꯃꯌꯥꯏꯁꯤꯗ ꯃꯪꯉꯤꯁꯤꯅ?" ꯑꯅꯥꯃꯤꯀꯥ ꯍꯥꯏꯐꯦꯠ ꯅꯨꯄꯥꯗꯨꯗ ꯌꯦꯡꯂꯛꯄꯗ RK ꯑꯣꯏꯔꯝꯃꯤ꯫ ꯑꯅꯥꯃꯤꯀꯥ ꯍꯥꯏꯅꯤꯡꯗꯕ ꯃꯤꯅꯣꯛ ꯑꯃ ꯅꯣꯛꯂꯒ, "ꯀꯩꯝ ꯇꯧꯗꯦ, ꯍꯟꯗꯣꯔꯕꯣ? ꯍꯣꯏ, ꯊꯤꯜꯂꯝꯃꯨꯔꯥ? ꯌꯥꯔꯦ, ꯕꯕꯥ ꯂꯥꯛꯀꯅꯤ꯫ ꯐꯔꯦ, ꯐꯔꯦ, ꯑꯗꯨꯗꯤ ꯆꯠꯂꯦꯀꯣ꯫" RKꯁꯨ ꯃꯥꯒꯤ ꯒꯥꯔꯤ ꯊꯧꯗꯨꯅ ꯆꯠꯈ꯭ꯔꯦ꯫ ꯑꯗꯨꯕꯨ ꯑꯅꯥꯃꯤꯀꯥ ꯋꯥꯈꯜꯗ ꯁꯣꯛꯅꯔꯤꯕ ꯂꯥꯟꯗꯨꯗꯤ ꯂꯣꯏꯁꯤꯟꯗ ꯑꯃꯨꯛ ꯁꯣꯔꯣꯛꯀꯤ ꯃꯇꯥꯏꯗꯨꯗ ꯇꯨꯃꯤꯟ ꯂꯦꯞꯇꯨꯅ ꯂꯩꯍꯧꯏ꯫ ꯆꯥꯌꯦꯡꯂ ꯉꯁꯤꯗꯤ ꯏꯐꯝꯗ ꯅꯨꯡꯁꯤꯕ ꯅꯪꯅ ꯇꯧꯔꯤꯕ꯫ ꯑꯗꯨꯕꯨ ꯀꯤꯔꯦ, ꯇꯁꯦꯡꯅ ꯀꯤꯔꯦ꯫ ꯅꯨꯡꯁꯤꯕ ꯍꯧꯕꯗ ꯉꯥꯏꯔꯤꯉꯩ ꯑꯁꯨꯛ ꯂꯨꯕ ꯅꯨꯡꯁꯤ ꯆꯥꯡꯌꯦꯡ, ꯀꯤꯔꯦ, ꯇꯁꯦꯡꯅ ꯀꯤꯔꯦ꯫ ꯃꯤꯀꯨꯞꯁꯤꯗ ꯅꯨꯡꯁꯤꯕ ꯍꯥꯏꯕ ꯋꯥꯍꯩꯁꯦ ꯇꯁꯦꯡꯅ ꯀꯤꯔꯦ꯫ ꯀꯤꯔꯦ ꯍꯥꯏꯕꯗ ꯍꯥꯏꯃꯟꯕ ꯊꯣꯛꯇ꯭ꯔꯦ꯫ ꯀꯤꯔꯦ, ꯅꯨꯡꯁꯤꯕꯁꯤ ꯃꯤꯀꯨꯞꯁꯤꯗ ꯇꯁꯦꯡꯅ ꯀꯤꯔꯦ꯫ ꯃꯌꯨꯝꯗ ꯍꯜꯂꯛꯄꯒ ꯑꯅꯥꯃꯤꯀꯥ ꯋꯥꯈꯜꯗꯨ ꯍꯟꯖꯤꯟ ꯍꯟꯖꯤꯟ ꯈꯜꯂꯤ꯫ ꯁꯪꯀꯔꯅ ꯉꯁꯤ ꯍꯪꯂꯛꯂꯤꯕ ꯋꯥꯍꯪꯗꯨꯒꯤ ꯋꯥꯍꯟꯊꯣꯛ ꯀꯔꯤꯅꯣ ꯍꯥꯏꯅ ꯈꯜꯂꯤ꯫ ꯃꯃꯥꯡꯗ ꯑꯃꯨꯛꯇ ꯍꯪꯗ꯭ꯔꯤꯕ ꯋꯥꯍꯪꯅꯤ ꯉꯁꯤ ꯁꯪꯀꯔꯅ ꯍꯪꯂꯤꯕ꯫ ꯃꯃꯥꯡꯗ ꯑꯅꯥꯃꯤꯀꯥꯅ ꯍꯪꯕꯗ ꯑꯉꯥꯡ ꯇꯥꯏ ꯑꯗꯨꯒꯨꯝꯕ ꯋꯥꯍꯪꯗꯨ ꯍꯪꯒꯅꯨ ꯍꯥꯏꯈꯤꯕꯅꯤ꯫ ꯑꯗꯨꯕꯨ ꯃꯤꯀꯨꯞꯁꯤꯗꯗꯤ ꯍꯪꯂꯔꯦ ꯑꯗꯨꯛ ꯑꯉꯥꯡ ꯇꯥꯕ ꯋꯥꯍꯪꯁꯤ꯫ ꯑꯅꯥꯃꯤꯀꯥ ꯋꯥꯈꯜꯗ ꯈꯜꯂꯤ, ꯁꯪꯀꯔꯅ ꯍꯪꯂꯛꯂꯤꯕ ꯋꯥꯍꯪ ꯑꯁꯤꯒꯤ ꯃꯔꯨꯝꯗ ꯑꯔꯣꯟꯕ ꯋꯥꯔꯤ ꯑꯃꯗꯤ ꯂꯩꯔꯦ ꯍꯥꯏꯕ꯫ ꯑꯅꯥꯃꯤꯀꯥ ꯇꯞꯅ ꯃꯆꯤꯟꯗ ꯁꯣꯜꯂꯤ, "ꯁꯪꯀꯔ, ꯑꯩ ꯅꯪꯕꯨ ꯅꯨꯡꯁꯤꯕꯒꯤꯗꯃꯛ ꯈꯣꯡꯐꯝ ꯆꯦꯠꯅ ꯂꯦꯞꯄ ꯉꯝꯕ ꯑꯣꯏꯖꯒꯦꯀꯣ꯫" ꯇꯟꯖꯥꯗꯨꯗ ꯄ꯭ꯔꯤꯒꯥꯂꯤꯅꯤ ꯈꯨꯠꯇ ꯁꯪꯒꯣꯝ ꯒ꯭ꯂꯥꯁ ꯑꯃ ꯄꯨꯗꯨꯅ ꯃꯆꯥꯒꯤ ꯃꯅꯥꯛꯇ ꯆꯪꯂꯛꯂꯝꯃꯤ꯫ "ꯁꯦ, ꯁꯪꯒꯣꯝꯁꯤ ꯊꯛꯑꯣ꯫" ꯏꯊꯥ ꯊꯥꯖꯗꯅ ꯃꯃꯥꯅ ꯑꯗꯨꯝꯅ ꯆꯪꯂꯛꯄꯗꯨꯗ ꯑꯅꯥꯃꯤꯀꯥ ꯃꯃꯥꯗ ꯃꯨꯟꯅ ꯌꯦꯡꯉꯤ, ꯌꯥꯝꯅ ꯃꯨꯟꯅ꯫ ꯃꯆꯥꯒꯤ ꯃꯤꯠꯌꯦꯡ ꯑꯗꯨꯒꯤ ꯑꯥꯔꯊ ꯈꯪꯂꯕ ꯄ꯭ꯔꯤꯒꯥꯂꯤꯅꯤ ꯑꯆꯝꯕ ꯃꯤꯅꯣꯛ ꯑꯃ ꯅꯣꯛꯂꯒ ꯍꯥꯏꯔꯛꯏ, "ꯏꯆꯥꯅ ꯌꯦꯡꯂꯕ ꯃꯤꯠꯌꯦꯡꯗꯣ ꯏꯃꯥꯁꯨ ꯈꯪꯏ꯫ ꯏꯃꯥꯅ ꯅꯪꯕꯨ ꯆꯥꯡꯌꯦꯡ ꯇꯧꯔꯤꯕꯅꯤ, ꯃꯃꯥ ꯑꯩꯕꯨ ꯅꯨꯡꯁꯤꯕ꯭ꯔꯥ ꯍꯥꯏꯗꯨꯅ꯫" "ꯏꯃꯥ꯫" "ꯑꯗꯨꯕꯨ ꯈꯪꯂꯦ, ꯏꯆꯥꯒꯤ ꯊꯃꯣꯏꯗ ꯃꯃꯥ ꯑꯩꯕꯨ ꯅꯨꯡꯁꯤꯕ ꯂꯦꯡꯗꯅ ꯂꯩꯔꯦ꯫ ꯑꯗꯨꯕꯨ ꯃꯃꯥ ꯃꯄꯥꯅ ꯃꯆꯥꯒꯤ ꯐꯅꯕꯗ ꯈꯜꯂꯦ ꯍꯥꯏꯕꯁꯦ ꯅꯈꯣꯏꯅ ꯍꯥꯟꯅ ꯈꯛ ꯀꯥꯎꯒꯅꯨ꯫" "ꯍꯣꯏ, ꯏꯃꯥꯁꯨ ꯈꯪꯏ꯫ ꯅꯨꯃꯤꯠꯇꯨꯒꯤ ꯊꯧꯗꯣꯛꯇꯨ ꯏꯃꯥ ꯂꯥꯟꯗꯦ ꯍꯥꯏꯕꯗꯤ ꯌꯥꯗꯦ, ꯂꯥꯜꯂꯦ꯫ ꯑꯗꯨꯕꯨ ꯏꯃꯥꯗꯤ ꯃꯇꯝꯁꯤꯒꯤ ꯃꯤ ꯅꯠꯇꯦ, ꯏꯆꯥꯅ ꯃꯇꯝꯁꯤꯒꯤ ꯃꯤꯅꯤ꯫ ꯑꯗꯨꯅ ꯅꯃꯥ ꯑꯩꯅ ꯁꯣꯏꯔꯛꯄꯗ ꯏꯆꯥꯅꯁꯨ ꯈꯔꯗ ꯑꯣꯏꯔꯁꯨ ꯁꯦꯝꯗꯣꯛꯐꯝ ꯊꯣꯛꯇꯕ꯭ꯔꯥꯅꯦ ꯕꯦꯝꯃ?" ꯄꯨꯛꯅꯤꯡꯒ ꯈꯔ ꯅꯨꯡꯁꯤꯗꯨꯅ ꯂꯩꯔꯝꯕ ꯑꯅꯥꯃꯤꯀꯥꯗꯨ ꯃꯃꯥꯒꯤ ꯃꯇꯧꯗꯨꯗ ꯑꯃꯨꯛꯀ ꯍꯦꯟꯅ ꯅꯨꯡꯁꯤꯗꯨꯅ ꯃꯃꯥꯗ ꯆꯦꯠꯅ ꯀꯣꯟꯗꯨꯅ ꯀꯞꯄꯤ꯫ ꯄꯦꯟꯅ, ꯌꯥꯝꯅ ꯄꯦꯟꯅ ꯀꯞꯄꯤ꯫ ꯄ꯭ꯔꯤꯒꯥꯂꯤꯅꯤꯁꯨ ꯃꯆꯥꯒꯤ ꯃꯀꯣꯛꯇ ꯇꯞꯅ ꯇꯞꯅ ꯅꯥꯟꯊꯕꯤꯗꯨꯅ ꯃꯆꯥꯕꯨ ꯊꯦꯝꯕꯤꯔꯤ꯫ "ꯍꯩ, ꯀꯔꯤꯒꯤ ꯀꯞꯂꯤꯕꯅꯣ? ꯏꯆꯥꯒꯤꯗꯃꯛ ꯏꯃꯥ ꯂꯩꯔꯤꯁꯤꯗꯤ꯫ ꯁꯦ, ꯀꯞꯀꯅꯨ꯫ ꯏꯆꯥꯅ ꯀꯞꯄ ꯈꯣꯟꯖꯦꯜꯗ ꯏꯃꯥꯒꯤ ꯊꯃꯣꯏꯁꯦ ꯃꯆꯦꯠ ꯇꯥꯅ ꯀꯥꯏꯔꯤꯕꯅꯤꯅꯦ ꯕꯦꯝꯃ꯫" "ꯏꯃꯥ꯫" ꯑꯅꯥꯃꯤꯀꯥ ꯋꯥꯍꯩ ꯑꯃꯠꯇ ꯊꯣꯛꯇ꯭ꯔꯦ, ꯑꯗꯨꯕꯨ ꯀꯞꯇꯨꯅ ꯂꯩꯈ꯭ꯔꯦ꯫ ꯊꯃꯣꯏꯒꯤ ꯅꯨꯡꯁꯤꯕꯗ ꯏ ꯃꯔꯤꯒꯤ ꯅꯨꯡꯁꯤꯕꯁꯨ ꯌꯥꯟꯁꯤꯟꯈ꯭ꯔꯦ꯫ ꯅꯨꯡꯁꯤꯕ ꯑꯅꯤꯒꯤ ꯅꯤꯡꯉꯥꯏꯗ ꯂꯝꯍꯦꯟꯕꯤ ꯑꯣꯜꯂꯦ ꯃꯤꯠꯂꯨ ꯄꯤꯔꯥꯡꯁꯨ ꯊꯤꯡꯂꯨꯕ ꯉꯝꯗ꯭ꯔꯤ꯫ ꯁꯣꯝꯗꯅ ꯅꯤꯇꯦꯁ ꯊꯕꯛ ꯆꯠꯀꯗꯧꯕꯒꯤ ꯊꯣꯛꯂꯛꯄꯗꯨ ꯎꯕꯗ ꯃꯦꯝꯆꯥꯅ, "ꯇꯥꯃꯣ, ꯑꯃꯨꯛ ꯆꯠꯇꯣꯔꯕ꯭ꯔꯥ?" "ꯉꯥꯏꯍꯥꯛꯇꯪ ꯌꯧꯔꯨꯒꯦ ꯇꯧꯕꯅꯤ, ꯅꯠꯇ꯭ꯔꯕꯗꯤ ꯅꯨꯡꯉꯥꯏꯔꯔꯣꯏꯅ꯫ ꯍꯌꯦꯡ ꯐꯤꯔꯣꯏꯗꯨꯗꯤ ꯌꯧꯕꯁꯨ ꯉꯝꯂꯔꯣꯏ ꯑꯗꯨꯅꯅꯤ꯫" "ꯍꯣꯏ, ꯍꯣꯏ, ꯑꯗꯨꯗꯤ ꯆꯠꯄꯤꯔꯨꯔꯣ꯫ ꯍꯩ, ꯅꯌꯥ ꯅꯨꯄꯥꯗꯨꯗꯤ ꯂꯥꯛꯈꯤꯔꯣꯏ ꯍꯥꯏꯕ꯭ꯔꯥ? ꯑꯅꯥꯕꯗꯨꯗꯤ ꯈꯔ ꯀꯟꯈꯠ ꯈꯣꯠꯀꯠ ꯇꯧꯗ꯭ꯔꯤ ꯍꯥꯏꯕ꯭ꯔꯣ?" "ꯈꯔꯗꯤ ꯐꯔꯦꯅ ꯐꯣꯟ ꯇꯧꯔꯛꯂꯝꯕꯅꯦ꯫ ꯉꯁꯤ ꯍꯞꯇꯥꯃꯨꯛ ꯂꯩꯔꯒ ꯂꯥꯛꯀꯦ ꯍꯥꯏꯔꯛꯑꯦ꯫" "ꯐꯔꯦ, ꯐꯔꯦ, ꯑꯗꯨꯗꯤ ꯑꯩꯁꯨ ꯑꯃꯨꯛ ꯆꯠꯅꯕ ꯇꯧꯔꯒꯦꯀꯣ꯫" ꯑꯁꯨꯝꯅ ꯅꯤꯇꯦꯁꯁꯨ ꯆꯠꯈ꯭ꯔꯦ꯫ ꯁꯣꯝꯗꯅ ꯅꯨꯡꯗꯥꯡꯋꯥꯏꯗꯨ ꯁꯪꯀꯔꯒ ꯑꯀꯥꯁꯀ ꯃꯣꯏꯒꯤ ꯀꯥꯗ ꯐꯝꯗꯨꯅ ꯂꯩꯔꯤ꯫ ꯋꯥꯔꯤ ꯁꯥꯟꯅꯕꯗꯤ ꯅꯠꯇꯦ꯫ ꯁꯪꯀꯔꯅ ꯐꯃꯨꯡꯗ ꯃꯈꯣꯡ ꯊꯥꯡꯒꯠꯇꯨꯅ ꯐꯝꯂꯤ꯫ ꯋꯥꯈꯜ ꯈꯜꯂꯤ ꯍꯥꯏꯕꯒꯤ ꯃꯑꯣꯡꯅꯤ꯫ ꯑꯀꯥꯁꯅ ꯃꯥꯒꯤ ꯇꯨꯔꯤꯗꯨ ꯄꯥꯏꯗꯨꯅ ꯂꯥꯏ ꯀꯟꯅ ꯌꯦꯛꯂꯤ꯫ "ꯑꯀꯥꯁ!" ꯁꯪꯀꯔꯅ ꯈꯪꯀꯧ ꯀꯧꯔꯛꯄꯅꯤ꯫ ꯑꯀꯥꯁꯁꯨ ꯃꯃꯥꯏꯗꯨ ꯂꯩꯊꯣꯛꯇꯅ ꯑꯗꯨꯃꯛ ꯈꯨꯝꯂꯛꯏ꯫ "ꯇꯥꯔꯤꯌꯦ꯫" "ꯑꯩ ꯉꯁꯤꯁꯨ ꯀꯩꯅꯣꯝꯇ ꯍꯪꯒꯦꯅ꯫" "ꯍꯪꯒꯦ ꯍꯥꯏꯗ꯭ꯔꯁꯨ ꯍꯪꯉꯨ꯫" ꯁꯪꯀꯔ ꯇꯞꯅ ꯑꯃꯨꯛ ꯃꯈꯣꯡꯗꯨ ꯌꯥꯟꯊꯗꯨꯅ ꯐꯝꯂꯒ ꯋꯥ ꯉꯥꯡꯕ ꯍꯧꯔꯛꯂꯝꯃꯤ꯫ "ꯅꯪꯅ ꯅꯨꯡꯁꯤꯕ ꯃꯤꯁꯛꯇꯨꯅ ꯅꯪꯒꯤ ꯅꯃꯥꯡꯗ ꯂꯦꯞꯂꯕ ꯊꯣꯛꯂꯕꯗꯤ ꯅꯪ ꯀꯔꯤ ꯋꯥꯍꯩ ꯍꯥꯏꯒꯅꯤ?" ꯑꯀꯥꯁ ꯈꯨꯝꯗꯦ, ꯇꯨꯃꯤꯟꯅ ꯂꯩ꯫ ꯁꯪꯀꯔ ꯃꯈꯥ ꯇꯥꯔꯛꯏ꯫ "ꯈꯨꯝꯃꯨꯅꯦ, ꯅꯪꯅ ꯅꯪꯒꯤ ꯅꯨꯡꯁꯤꯕꯗ ꯍꯥꯏꯅꯤꯡꯕ ꯋꯥꯍꯩꯁꯦ ꯀꯔꯤꯅꯣ ꯑꯝꯇ ꯂꯩꯇꯕ꯭ꯔꯥ, ꯑꯀꯥꯁ?" "ꯀꯔꯤꯒꯤ ꯂꯩꯇꯅꯦ? ꯂꯩ꯫ ꯏꯅꯥꯛꯁꯤꯗ ꯊꯝꯗꯨꯅ ꯋꯥꯔꯤ ꯂꯤꯁꯤꯡ ꯂꯤꯁꯤꯡ ꯂꯤꯅꯤꯡꯏ꯫ ꯑꯗꯨꯕꯨ ꯑꯣꯏꯊꯣꯛꯇꯦ꯫" "ꯀꯔꯤꯒꯤ?" "ꯁꯪꯀꯔ, ꯃꯤꯀꯨꯞꯁꯤꯗ ꯅꯪꯅ ꯑꯩꯕꯨ ꯉꯥꯡꯒꯦ ꯍꯥꯏꯕꯁꯨ ꯉꯥꯡꯉꯨ꯫ ꯑꯗꯨꯕꯨ ꯑꯩ ꯏꯁꯥꯅ ꯏꯁꯥꯗ ꯅꯨꯡꯁꯤꯕ ꯍꯥꯏꯕ ꯍꯤꯔꯝꯁꯤꯒꯤ ꯑꯣꯏꯅ ꯊꯥꯖꯕ ꯊꯝꯗꯦ꯫" "ꯐꯔꯦ, ꯑꯗꯨꯗꯤ ꯉꯁꯥꯏꯒꯤ ꯋꯥꯍꯪꯗꯨ ꯈꯨꯝꯃꯨ꯫ ꯅꯪꯒꯤ ꯅꯨꯡꯁꯤꯕꯗꯨꯅ ꯅꯪꯒꯤ ꯅꯃꯥꯡꯗ ꯂꯦꯞꯂꯕ ꯊꯣꯛꯂꯕꯗꯤ ꯅꯪ ꯀꯔꯤ ꯇꯧꯅꯤ?" "ꯀꯔꯤꯕꯨ ꯇꯧꯔꯨꯅꯤ? ꯍꯟꯖꯤꯟ ꯍꯟꯖꯤꯟ ꯀꯌꯥꯔꯛ ꯍꯟꯅ ꯂꯦꯞꯈ꯭ꯔꯦ꯫ ꯑꯗꯨꯕꯨ ꯑꯩ ꯋꯥꯍꯩ ꯑꯃꯠꯇ ꯍꯥꯏꯅꯤꯡꯗꯦ꯫ ꯑꯃꯨꯛꯁꯨ ꯑꯗꯨꯛ ꯄꯥꯝꯃꯨꯅ ꯊꯝꯖꯔꯤꯕ ꯃꯤꯁꯛꯇꯣ ꯑꯩꯒꯤ ꯇꯨꯔꯤꯁꯤꯅ ꯌꯦꯛꯊꯣꯛꯄ ꯉꯝꯖꯗꯦ꯫" "ꯀꯔꯤꯒꯤ?" "ꯄꯥꯝꯃꯨꯕꯒꯤ꯫" ꯑꯀꯥꯁ, ꯄꯥꯝꯃꯨꯏ ꯍꯥꯏꯕꯁꯤ ꯅꯠꯇꯅ ꯑꯩ ꯋꯥꯍꯩ ꯑꯃꯠꯇ ꯍꯥꯏꯅꯤꯡꯉꯥꯏ ꯂꯩꯇꯦ꯫ ꯇꯁꯦꯡꯅ ꯄꯥꯝꯃꯨꯏ꯫" ꯍꯟꯗꯛꯇꯤ ꯁꯪꯀꯔ ꯈꯨꯝꯂꯛꯇ꯭ꯔꯦ, ꯇꯨꯃꯤꯟ ꯂꯩꯈ꯭ꯔꯦ꯫ ꯑꯀꯥꯁꯅ ꯑꯃꯨꯛ ꯇꯞꯅ ꯍꯪꯂꯛꯏ, "ꯅꯪꯁꯨ ꯋꯥꯍꯪ ꯃꯌꯥꯝ ꯑꯃ ꯍꯪꯂꯦ, ꯑꯗꯨꯅ ꯑꯩꯁꯨ ꯉꯁꯤꯗꯤ ꯋꯥꯍꯪ ꯑꯃꯇ ꯍꯪꯒꯦꯗꯅ꯫" "ꯌꯥꯏꯅ, ꯍꯪꯉꯨ, ꯍꯪꯒꯦ ꯍꯥꯏꯔꯤꯕꯅꯤ꯫" "ꯅꯪꯅ ꯈ꯭ꯋꯥꯏꯗꯒꯤ ꯅꯨꯡꯁꯤꯖꯕ ꯃꯤꯁꯛ ꯑꯗꯨꯗ ꯅꯪꯒꯤ ꯃꯔꯨꯞ ꯑꯃꯅꯁꯨ ꯅꯨꯡꯁꯤꯔꯝꯕ ꯊꯣꯛꯂꯕꯗꯤ ꯅꯪ ꯀꯩꯗꯧꯅꯤ, ꯁꯪꯀꯔ?" ꯑꯀꯥꯁꯀꯤ ꯋꯥꯍꯪꯗꯨꯗ ꯁꯪꯀꯔ ꯑꯀꯥꯁꯇ ꯍꯦꯟꯅ ꯂꯨꯊꯅ ꯌꯦꯡꯉꯤ꯫ ꯃꯤꯀꯨꯞꯁꯤꯗ ꯑꯀꯥꯁꯄꯨ ꯃꯥꯒꯤ ꯃꯔꯨꯞ ꯑꯃ ꯑꯣꯏꯅ ꯍꯦꯟꯅ ꯍꯦꯟꯅ ꯅꯨꯡꯁꯤꯕ ꯄꯣꯛꯂꯛꯄꯒꯨꯝ ꯇꯧꯏ꯫ ꯁꯪꯀꯔꯅ ꯇꯨꯃꯤꯟ ꯂꯩꯕꯗꯨꯗ ꯑꯀꯥꯁꯅ, "ꯈꯨꯝꯃꯨꯅꯦ, ꯅꯪ ꯀꯩꯗꯧꯅꯤ, ꯁꯪꯀꯔ?" ꯁꯪꯀꯔ ꯇꯞꯅ, "ꯀꯔꯤꯕꯨ ꯇꯧꯔꯨꯅꯤ, ꯑꯀꯥꯁ? ꯅꯨꯡꯁꯤꯕ ꯍꯥꯏꯁꯤꯗꯤ ꯅꯨꯡꯁꯤꯕꯅꯤ꯫ ꯃꯥꯅꯁꯨ ꯍꯦꯜꯂꯣꯏ, ꯑꯩꯅꯁꯨ ꯍꯦꯜꯂꯣꯏ꯫ ꯑꯗꯨꯕꯨ ꯑꯩꯅ ꯑꯩꯒꯤ ꯅꯨꯡꯁꯤꯕꯗꯨꯅ ꯃꯔꯝ ꯑꯣꯏꯔꯒ ꯃꯔꯨꯞꯇꯨꯒꯤ ꯊꯃꯣꯏꯅ ꯀꯥꯏꯒꯗꯕ ꯑꯣꯏꯔꯗꯤ, ꯑꯩꯒꯤ ꯅꯨꯡꯁꯤꯕ ꯑꯣꯏꯅ ꯃꯥꯡꯖꯈꯤꯁꯅꯨ꯫ ꯃꯗꯨꯗ ꯆꯤꯡꯅꯕ ꯄꯣꯛꯇꯦ꯫ ꯑꯩ ꯑꯩꯒꯤ ꯃꯔꯨꯞꯄꯨꯗꯤ ꯌꯥꯝꯅ ꯅꯨꯡꯁꯤ꯫ ꯅꯨꯡꯁꯤꯕ ꯑꯃꯅ ꯃꯔꯝ ꯑꯣꯏꯔꯒ ꯃꯔꯨꯞꯀꯤ ꯅꯨꯡꯁꯤꯕꯒꯤ ꯂꯪꯂꯥ ꯇꯠꯀꯗꯕ ꯂꯩꯔꯕꯗꯤ, ꯅꯨꯡꯁꯤꯕ ꯑꯃꯕꯨ ꯃꯤꯔꯥꯏꯕꯅ ꯐꯠꯇ꯭ꯔꯥ?" ꯁꯪꯀꯔꯒꯤ ꯋꯥꯗꯨꯗ ꯑꯀꯥꯁꯀꯤ ꯊꯃꯣꯏꯗ ꯄꯥꯜꯂꯔꯦ꯫ ꯃꯤꯀꯨꯞꯁꯤꯗ ꯃꯔꯥꯜ ꯑꯃ ꯁꯪꯀꯔꯗ ꯂꯪꯁꯤꯜꯂꯕꯣꯏ ꯃꯅꯤꯡꯂꯦ꯫ ꯄꯥꯞ ꯆꯦꯜꯂꯕ ꯋꯥꯈꯜꯗꯨꯗꯒꯤ ꯀꯔꯤꯁꯨ ꯊꯣꯛꯂꯛꯈꯤꯗ꯭ꯔꯦ ꯍꯥꯏꯅꯕ ꯋꯥꯍꯩ ꯑꯃꯠꯇ꯫ ꯁꯪꯀꯔꯅ ꯃꯔꯨꯞ ꯑꯃꯒꯤꯗꯃꯛ ꯑꯗꯨ ꯀꯠꯊꯣꯛꯄ ꯉꯝꯂꯒ ꯀꯔꯤꯒꯤ ꯑꯀꯥꯁꯅꯗꯤ ꯋꯥꯈꯜ ꯋꯥꯔꯛꯄ ꯉꯝꯗ꯭ꯔꯤꯕ? ꯑꯣꯏꯖꯕꯒꯤ ꯊꯣꯡꯖꯤꯜꯗ ꯂꯦꯞꯇꯨꯅꯇ ꯂꯩꯔꯕ ꯑꯀꯥꯁꯅ ꯀꯔꯤꯒꯤ ꯉꯁꯤꯁꯨ ꯅꯨꯡꯁꯤꯕꯒꯤ ꯑꯣꯏꯖꯕ ꯇꯥꯟꯗꯨꯅ ꯀꯔꯤꯒꯤ ꯂꯦꯞꯂꯤꯕ ꯑꯣꯏꯖꯕꯒꯤ ꯊꯣꯡꯖꯤꯜꯗ? ꯑꯗꯨꯕꯨ ꯑꯃꯨꯛꯁꯨ ꯉꯝꯗ꯭ꯔꯦ ꯂꯦꯞꯂꯣꯏ ꯈꯟꯕ ꯑꯣꯏꯖꯕꯒꯤ ꯊꯣꯡꯖꯤꯜꯗ꯫ ꯁꯪꯀꯔ ꯐꯝꯂꯝꯕꯗꯨ ꯍꯧꯒꯠꯇꯨꯅ, "ꯅꯪ ꯂꯥꯏꯙꯨꯛ ꯌꯦꯛꯂꯝꯃꯨ, ꯑꯩ ꯆꯥꯛ ꯊꯣꯡꯒꯠꯂꯨꯒꯦ꯫ ꯕꯕꯥꯒꯤ ꯑꯋꯥꯠ ꯑꯄꯥꯁꯨ ꯀꯔꯤꯅꯣ ꯌꯦꯡꯂꯝꯒꯦ꯫" ꯁꯪꯀꯔꯅ ꯉꯥꯡꯂꯤꯕꯗꯨ ꯑꯀꯥꯁ ꯇꯔꯪ ꯑꯃꯗ ꯂꯩꯕꯅ ꯀꯔꯤꯁꯨ ꯈꯨꯝꯍꯧꯗ꯭ꯔꯦ꯫ "ꯁꯪꯀꯔ, ꯑꯩꯁꯨ ꯑꯣꯏꯖꯕ ꯊꯤꯕꯅꯤ꯫ ꯍꯟꯖꯤꯟ ꯍꯟꯖꯤꯟ ꯑꯩꯁꯨ ꯑꯣꯏꯖꯕꯒꯤ ꯃꯔꯨꯝꯗ ꯍꯪꯂꯕꯣꯏ ꯃꯈꯜꯂꯦ꯫ ꯑꯩꯁꯦ ꯇꯁꯦꯡꯅ ꯑꯣꯏꯖꯕ ꯊꯤꯕꯅꯤ, ꯁꯪꯀꯔ꯫" ꯑꯁꯨꯝꯅ ꯃꯇꯝꯗꯤ ꯐꯅ ꯍꯧꯖꯤꯟꯈ꯭ꯔꯦ꯫ ꯁꯥꯟꯇꯅꯨꯒꯤ ꯑꯅꯥꯕꯁꯨ ꯅꯤꯡꯊꯤꯅ ꯐꯔꯦ꯫ ꯅꯨꯃꯤꯠꯇꯨ ꯍꯌꯦꯡ ꯐ꯭ꯔꯦꯁꯔꯁ ꯃꯤꯠꯅꯤ ꯍꯥꯏꯕꯒꯤ ꯉꯁꯤ ꯅꯨꯃꯤꯗꯥꯡꯗꯨꯗꯤ ꯁꯪꯀꯔꯒ ꯑꯅꯥꯃꯤꯀꯥꯒ ꯀꯣꯜꯗ ꯋꯥꯔꯤ ꯁꯥꯟꯅꯔꯤ꯫ ꯁꯪꯀꯔꯅ, "ꯑꯩꯅ ꯍꯥꯏꯈꯤꯕꯗꯨ ꯈꯜꯂꯕꯣ?" "ꯈꯜꯂꯦ꯫ ꯍꯧꯖꯤꯛ ꯈꯨꯝꯂꯣꯔꯥ?" "ꯈꯨꯝꯒꯅꯨ, ꯍꯌꯦꯡ ꯈꯨꯝꯃꯨ꯫ ꯑꯗꯨꯒ ꯑꯩ ꯅꯉꯣꯟꯗ ꯋꯥ ꯑꯃ ꯍꯥꯏꯗꯧꯁꯨ ꯂꯩ꯫" "ꯀꯤꯕꯨ ꯀꯤꯔꯦꯗ꯫" "ꯀꯤꯅꯨ, ꯄꯥꯈꯠꯀꯅꯨ꯫ ꯅꯪꯅ ꯈꯜꯂꯤꯕ ꯃꯤꯗꯥꯗꯨꯗꯤ ꯑꯩ ꯅꯠꯇꯦꯀꯣ꯫ ꯁꯪꯀꯔ, ꯍꯌꯦꯡ ꯑꯩꯅ ꯍꯥꯏꯒꯗꯣꯏ ꯋꯥꯁꯦ ꯑꯩ ꯏꯁꯥꯅ ꯀꯔꯤꯅꯣ ꯍꯥꯏꯕ ꯐꯥꯎ ꯈꯪꯖꯗꯧ ꯃꯥꯟꯗ꯭ꯔꯦ, ꯃꯤꯀꯥ꯫" "ꯑꯁ, ꯅꯨꯄꯥ ꯃꯥꯟꯖꯗꯦꯕ, ꯑꯗꯨꯃꯥꯏꯅ ꯇꯧꯅꯨ꯫" "ꯈꯪꯗ꯭ꯔꯦꯗ, ꯃꯤꯀꯨꯞꯁꯤꯗ ꯑꯩꯁꯨ ꯈꯜꯂꯤꯅꯦ, ꯀꯔꯤꯒꯤꯅꯣ ꯅꯨꯄꯥꯅ ꯊꯃꯣꯏ ꯄꯥꯜꯂꯤꯁꯦ? ꯀꯔꯤꯅꯣ, ꯊꯃꯣꯏ ꯌꯥꯎꯗ꯭ꯔꯗꯤ ꯃꯤ ꯁꯤꯔꯣꯏꯗ꯭ꯔꯣ? ꯈꯪꯗꯦ, ꯑꯗꯨꯕꯨ ꯑꯃꯨꯛꯁꯨ ꯀꯕꯤꯁꯤꯡꯁꯦ ꯐꯨꯅꯤꯡꯉꯤ꯫ ꯑꯗꯨꯅ ꯀꯔꯤꯒꯤ? ꯇꯉꯥꯏ ꯐꯗꯅ ꯌꯥꯎꯗꯕ ꯌꯥꯗ꯭ꯔꯕ ꯄꯥꯔꯠ ꯑꯃꯕꯨ ꯃꯥꯒꯤ ꯀꯂꯝꯒꯤ ꯈꯨꯠꯂꯥꯏ ꯑꯣꯏꯅ ꯁꯤꯖꯤꯟꯅꯔꯝꯕꯒꯤ꯫ ꯀꯩꯅꯣ, ꯊꯥꯖꯗꯕ ꯋꯥ ꯌꯥꯝ ꯉꯥꯡꯉꯤ꯫ ꯍꯌꯦꯡꯁꯨ ꯊꯥꯖꯗꯕ ꯋꯥꯅꯤ ꯍꯥꯏꯗꯣꯏꯁꯦ꯫ ꯑꯗꯅꯤ ꯀꯤꯔꯤꯁꯦ꯫ ꯐꯔꯦ, ꯑꯗꯨꯗꯤ ꯅꯪ ꯀꯤꯍꯧꯀꯣ, ꯊꯝꯃꯒꯦ꯫" ꯋꯥꯗꯨ ꯍꯥꯏꯔꯒ ꯀꯣꯜꯗꯨ ꯇꯨꯕꯠ ꯂꯥꯎꯅ ꯁꯪꯀꯔꯅ ꯀꯛꯊꯠꯂꯤ꯫ ꯃꯊꯪꯒꯤ ꯅꯨꯃꯤꯠꯅꯤ꯫ ꯀꯣꯂꯦꯖꯀꯤ ꯐ꯭ꯔꯦꯁꯔꯁ ꯃꯤꯠ ꯅꯨꯃꯤꯠ ꯑꯣꯏꯕꯅ ꯑꯀꯥꯁꯀ ꯁꯪꯀꯔꯒꯁꯨ ꯀꯟꯅ ꯂꯣꯏꯁꯤꯟꯅꯕ ꯍꯣꯠꯅꯔꯤ꯫ ꯆꯥꯛꯈꯨꯝꯗꯅ ꯃꯄꯥ ꯏꯕꯨꯡꯉꯣ ꯁꯥꯟꯇꯅꯨꯅ ꯃꯆꯥ ꯑꯅꯤꯒꯤ ꯆꯥꯅꯕ ꯁꯦꯝ ꯁꯥꯗꯨꯅ ꯂꯩꯔꯤ꯫